ꯇꯣꯟꯅ ꯐꯤꯁꯤꯡꯗꯨ ꯄ꯭ꯔꯞ ꯄ꯭ꯔꯞ ꯁꯨꯔꯒ ꯋꯥꯁꯔꯨꯝꯗ ꯍꯦꯡꯒꯔ ꯑꯃꯃꯝ ꯇꯧꯔꯒ ꯌꯥꯟꯊꯣꯛꯑꯝꯃꯤ꯫ ꯑꯗꯨꯒ ꯕꯥꯊꯔꯨꯝꯗ ꯏꯔꯨ ꯃꯥꯏꯊꯖꯔꯒ ꯑꯃꯨꯛ ꯊꯣꯔꯛꯑꯦ꯫ ꯑꯗꯨꯐꯥꯎ ꯖꯦꯀꯣꯕ ꯀꯔꯤꯝꯇ ꯉꯥꯡꯗꯅ ꯇꯨꯃꯤꯟꯅ ꯃꯥꯒꯤ ꯐꯣꯟꯗꯨ ꯃꯦꯠꯂꯒ ꯂꯩ꯫ ꯇꯣꯟ ꯏꯁꯩ ꯉꯪꯂ ꯉꯪꯂꯒ ꯐꯃꯨꯡ ꯀꯥꯈꯠꯂꯛꯏ꯫ ꯅꯪꯅ ꯅꯣꯛꯄ ꯌꯦꯡꯅꯤꯡꯉꯤ꯫ ꯖꯦꯀꯣꯕ ꯍꯥꯏꯐꯦꯠ ꯃꯃꯥꯏꯗꯨ ꯐꯛꯂꯥꯡꯂꯣꯝꯗ ꯑꯣꯟꯁꯤꯟꯈꯤ꯫ ꯇꯣꯟꯅ, "ꯑꯣ, ꯅꯪꯒꯤꯁꯦ ꯁꯥꯎꯔꯤꯅꯤꯅꯦ꯫ ꯌꯥꯝ ꯄꯛꯆꯗꯤꯌꯦ꯫ ꯅꯪꯗꯤ ꯑꯩꯒ ꯂꯥꯎꯊꯠꯅꯕꯅ ꯍꯦꯟꯅ ꯄꯛꯆꯩ꯫" ꯑꯗꯨ ꯐꯥꯎꯕ ꯖꯦꯀꯣꯕ ꯀꯔꯤꯝꯇ ꯈꯨꯝꯗꯦ꯫ ꯇꯣꯟꯅ, "ꯆꯥꯛꯀ ꯑꯝꯇ ꯆꯥꯔꯣꯏꯗ꯭ꯔꯣ? ꯂꯥꯝꯕꯒ ꯐꯥꯎꯗ꯭ꯔꯕꯣ ꯅꯥ? ꯑꯣꯔꯗꯔ ꯇꯞ ꯇꯥꯏ ꯇꯧꯁꯤꯜꯂꯒ ꯇꯦꯕꯜꯁꯤꯗ ꯀꯩꯗꯧꯅꯕ ꯊꯝꯃꯤꯅꯣ?" "ꯑꯣ, ꯅꯪ ꯈꯨꯝꯃꯔꯣꯏ? ꯐꯩ ꯐꯩ, ꯀꯧꯅꯔꯣꯏꯁꯤꯀꯣ, ꯑꯩꯁꯨ ꯋꯥꯒ ꯑꯝꯇ ꯉꯥꯡꯉꯣꯏ꯫" ꯇꯣꯟꯁꯨ ꯉꯥꯏꯍꯥꯛ ꯇꯨꯃꯤꯟꯅ ꯂꯩ꯫ ꯑꯃꯨꯛ ꯖꯦꯀꯣꯕꯇ ꯌꯦꯡꯉꯤ꯫ ꯇꯣꯟ ꯃꯊꯟꯇ ꯈꯜꯂꯤ, "ꯑꯁ, ꯑꯩꯗꯤꯕꯀꯣ, ꯉꯁꯤꯈꯛ ꯂꯥꯛꯄꯁꯤꯗ ꯑꯃꯨꯛ ꯁꯥꯎꯔꯒ ꯂꯩꯈ꯭ꯔꯦ꯫ ꯅꯍꯥꯟꯈꯩꯅ ꯁꯥꯎꯗ꯭ꯔꯒ ꯄꯦꯜꯂꯤꯍꯦ꯫" ꯖꯦꯀꯣꯕꯁꯨ ꯃꯊꯟꯇ ꯈꯜꯂꯤ, "ꯁꯥꯎꯖꯤꯟꯅꯕꯁꯤꯁꯨ ꯋꯥꯕꯖꯥꯠꯅꯤꯀꯣ꯫ ꯅꯣꯛꯅꯤꯡꯕ ꯈꯥꯡꯕꯗ ꯅꯞ ꯕꯣꯜ ꯀꯥꯝꯃꯦꯗꯣ ꯇꯧꯗꯣꯔꯤ ꯑꯩ꯫" ꯇꯣꯟꯅ ꯑꯃꯨꯛ ꯈꯜꯂꯤ, "ꯃꯁꯤ ꯅꯨꯄꯥꯁꯦ ꯑꯩꯅ ꯊꯣꯛ ꯍꯦꯛ ꯏꯔꯥꯡ ꯍꯧꯖꯅꯤꯀꯣ꯫" ꯖꯦꯀꯣꯕꯅ ꯑꯃꯨꯛ ꯈꯜꯂꯤ, "ꯃꯁꯤ ꯑꯩꯅ ꯏ ꯀꯥꯗꯅ ꯏꯖꯠ ꯃꯥꯡꯍꯟꯅꯤꯀꯣ꯫ ꯇ꯭ꯔꯦꯅꯤꯡꯒ ꯄꯨꯡꯇꯣꯛ ꯇꯣꯛꯅꯤ꯫" ꯇꯣꯟꯁꯨ ꯑꯃꯨꯛ ꯈꯜꯂꯤ, "ꯌꯥꯝ ꯄꯛꯇꯤꯌꯦ, ꯅꯨꯄꯥ ꯊꯣꯛꯄꯒ ꯌꯥꯝ ꯁꯥꯏꯌꯦ꯫ ꯔꯣꯖꯔꯅ ꯇꯥꯛꯄꯤꯈꯤꯕ ꯇ꯭ꯔꯦꯅꯤꯡ ꯐꯣꯔꯃꯨꯂꯥꯅꯤ ꯃꯥꯅ ꯄꯥꯜꯂꯤꯁꯦ꯫ ꯑꯩ ꯒ꯭ꯌꯥꯟ ꯇꯥꯔꯦ꯫" ꯇꯣꯟ ꯐꯨꯛ ꯍꯧꯒꯠꯂꯒ, "ꯅꯪ ꯑꯗꯨꯝ ꯁꯥꯎꯔ ꯂꯩꯍꯧꯔꯣ, ꯑꯩ ꯆꯠꯂꯒꯦ꯫" ꯖꯦꯀꯣꯕ ꯋꯥꯍꯩꯗꯨ ꯇꯥꯕꯗ ꯇꯣꯟꯒꯤ ꯈꯨꯗꯥꯡꯗꯨ ꯇꯥꯞ ꯄꯥꯏꯔꯒ ꯃꯅꯥꯛꯇ ꯐꯠ ꯆꯤꯡꯁꯤꯜꯂꯤ꯫ ꯖꯦꯀꯣꯕꯀꯤ ꯃꯊꯛꯇ ꯇꯣꯟꯗꯨ ꯊꯣꯛ ꯂꯨꯁꯤꯜꯂꯤ꯫ ꯃꯤꯠꯀ ꯃꯤꯠꯀ ꯁꯠ ꯃꯤꯠꯆꯥꯟꯅꯩ꯫ ꯑꯅꯤꯃꯛ ꯃꯤꯠ ꯀꯨꯞꯄ ꯉꯥꯏꯍꯥꯛꯇꯤ ꯀꯥꯎꯅꯩ꯫ ꯊꯣꯡꯅꯥꯎꯗꯒꯤ ꯁꯤꯜꯂꯛꯄ ꯅꯨꯡꯁꯤꯠꯇꯨꯅ ꯇꯣꯟꯒꯤ ꯁꯝꯂꯥꯡꯗꯨꯁꯨ ꯃꯥꯏꯊꯣꯡꯗ ꯍꯥꯏꯖꯤꯜꯂꯛꯂꯤ꯫ ꯑꯆꯤꯛꯄꯗꯨꯕꯨ ꯊꯨꯒꯥꯏꯔꯒꯦ ꯃꯇꯥꯒꯨꯝ ꯗꯣꯔꯕꯦꯜꯗꯨꯁꯨ ꯈꯪꯈꯤꯡ ꯈꯤꯡꯂꯛꯏ꯫ ꯑꯗꯨꯕꯨ ꯅꯨꯡꯁꯤꯕꯒꯤ ꯏꯄꯥꯛꯇ ꯄꯣꯁ ꯇꯧꯔꯤꯉꯩ ꯗꯣꯔꯕꯦꯜꯒ ꯇꯥꯗꯦ ꯑꯅꯤꯗꯨ꯫ ꯖꯦꯀꯣꯕ ꯇꯞꯅ, "ꯁꯣꯔ ꯇꯠꯇꯣꯔꯦ ꯅꯪ ꯈꯨꯅꯤꯡꯗꯣ꯫" ꯇꯣꯟꯅ, "ꯈꯨꯠꯁꯤꯗꯤ ꯊꯥꯗꯣꯛꯎꯗꯅ꯫" ꯖꯦꯀꯣꯕꯅ, "ꯊꯥꯗꯣꯛꯇ꯭ꯔꯁꯨ ꯈꯨꯅꯤꯡꯗꯣ ꯅꯥꯀꯟꯗ ꯊꯝꯃꯨ꯫" ꯇꯣꯟꯅ, "ꯄꯣꯖꯤꯁꯟꯁꯦ ꯑꯩꯁꯨ ꯌꯥꯝ ꯋꯥꯔꯦ꯫ ꯑꯝꯇ ꯈꯨꯠꯁꯦ ꯊꯥꯗꯣꯛꯄꯤꯌꯨ꯫" ꯖꯦꯀꯣꯕꯅ ꯇꯣꯟꯒꯤ ꯃꯈꯨꯠꯇꯨ ꯇꯞꯅ ꯊꯥꯗꯣꯛꯏ, ꯑꯗꯨꯒ, "ꯑꯁꯦꯡꯕ ꯅꯪ ꯑꯩ ꯊꯥꯗꯣꯛꯑꯒ ꯆꯠꯈꯤꯗꯣꯏꯔꯣ? ꯑꯗꯨꯃꯥꯏꯅꯒꯗꯤ ꯇꯧꯖꯅꯨꯀꯣ꯫" ꯇꯣꯟꯅ, "ꯉꯁꯥꯏꯈꯩ ꯁꯥꯎꯔꯤꯅꯦꯅ ꯁꯥꯎꯒꯗꯕ ꯃꯇꯝꯗꯗꯤ ꯁꯥꯎꯗꯦ, ꯁꯥꯎꯔꯣꯏꯗꯕ ꯃꯇꯝꯗꯅ ꯁꯥꯎꯔꯛꯑꯒ ꯑꯩ ꯅꯨꯡꯉꯥꯏꯅꯤ ꯈꯟꯕ꯭ꯔꯣ?" ꯖꯦꯀꯣꯕꯅ, "ꯅꯪꯅ ꯅꯠꯇ꯭ꯔꯣ? ꯏꯪꯗ꯭ꯔꯥ? ꯐꯩꯖꯨꯞꯁꯦ ꯁꯨꯞꯄꯛꯀꯦꯁꯦ, ꯏꯊꯟꯗ ꯁꯨꯞꯄ ꯅꯨꯡꯉꯥꯏꯇꯦ꯫" ꯖꯦꯀꯣꯕꯅ ꯇꯣꯟꯕꯨ ꯐꯩꯖꯨꯞ ꯁꯨꯞꯆꯤꯟꯕꯤ꯫ ꯇꯣꯟ ꯖꯦꯀꯣꯕꯇ ꯈꯪꯌꯦꯡ ꯌꯦꯡꯉꯛꯏ꯫ "ꯗꯥ, ꯑꯩ ꯁꯥꯎꯔꯛꯑꯒꯦ꯫" ꯖꯦꯀꯣꯕꯅ, "ꯀꯩ ꯈꯨꯌꯦꯡꯅꯣ? ꯏꯁꯧ ꯑꯃꯨꯛ ꯍꯧꯔꯁꯤꯔꯥ? ꯀꯩꯗꯧꯔꯦ?" ꯇꯣꯟꯅ, "ꯌꯥꯝ ꯊꯨꯅ ꯐꯤ ꯁꯦꯠꯆꯜꯂꯨꯆꯣ꯫ ꯑꯩꯅ ꯋꯥꯔꯜ ꯋꯥꯔ 3 ꯇꯧꯔꯛꯇ꯭ꯔꯤꯉꯩꯗ꯫ ꯏꯀꯥꯏ ꯈꯪꯗ ꯇꯧꯅꯨ꯫" ꯖꯦꯀꯣꯕꯅ, "ꯑꯁ, ꯀꯥꯎꯏꯅꯦ꯫ ꯑꯩꯕꯨ ꯌꯥꯝ ꯏꯀꯥꯏ ꯈꯪꯗꯗꯧꯅ꯫ ꯇꯥꯋꯜꯒꯗꯣ ꯀꯗꯥꯏ ꯌꯧꯈ꯭ꯔꯦ? ꯈꯣꯡꯕꯤꯗ ꯄꯜꯂ ꯃꯥꯜꯂꯦ꯫ ꯅꯃꯤꯠ ꯎꯏꯁꯜꯂꯨ꯫ ꯂꯣꯟꯅꯒ ꯌꯦꯡꯅꯨꯀꯣ, ꯆꯩ ꯆꯥꯅꯤ꯫" ꯉꯥꯡ ꯉꯥꯡꯗꯅ ꯍꯧꯒꯠꯂꯒ ꯃꯥꯒꯤ ꯇ꯭ꯔꯣꯂꯤ ꯕꯦꯒ ꯃꯆꯥꯗꯨꯗꯒꯤ ꯍꯥꯄꯦꯟ ꯑꯃ ꯂꯧꯊꯣꯛꯂꯒ ꯁꯦꯠꯆꯤꯜꯂꯦ꯫ ꯇꯤ ꯁꯔꯠ ꯑꯃꯒ ꯂꯤꯠꯂꯒ ꯐꯃꯨꯡ ꯀꯥꯈꯠꯂꯛꯏ꯫ ꯇꯣꯟꯅ, "ꯑꯩ ꯃꯤꯠ ꯄꯥꯡꯕ ꯌꯥꯔꯕꯣ?" ꯖꯦꯀꯣꯕꯅ ꯇꯣꯟꯒꯤ ꯂꯥꯏꯕꯛꯇ ꯅꯨꯡꯁꯤꯅ ꯆꯨꯞꯄꯤ, ꯑꯗꯨꯒ, "ꯌꯥꯔꯦ, ꯃꯤꯠ ꯄꯥꯡꯉꯣ꯫" ꯇꯣꯟ ꯃꯤꯠ ꯇꯞꯅ ꯄꯥꯡꯊꯣꯛꯏ꯫ "ꯗꯥ, ꯀꯩꯀꯩꯅꯣ ꯈꯔ ꯆꯥꯅꯕ ꯇꯧꯁꯤꯟꯁꯦ꯫ ꯗꯥꯗꯤ ꯋꯥꯁꯨ ꯋꯥꯔꯝꯃꯅꯤ, ꯀꯩꯁꯨꯁꯨ ꯆꯥꯗ꯭ꯔꯤ꯫" ꯖꯦꯀꯣꯕꯅ, "ꯇꯣꯟ, ꯑꯩꯗꯤ ꯅꯪꯕꯨ ꯎꯕꯗ ꯋꯥꯕꯁꯨ ꯐꯔꯦ, ꯂꯥꯝꯕꯁꯨ ꯐꯔꯦ, ꯀꯔꯤꯁꯨ ꯆꯥꯅꯤꯡꯗ꯭ꯔꯦ꯫ ꯅꯪꯕꯨ ꯌꯦꯡꯂꯒ ꯑꯗꯨꯝ ꯂꯩꯅꯤꯡꯉꯦ꯫" ꯇꯣꯟꯅ, "ꯋꯥꯊꯤ ꯇꯧꯅꯨ, ꯔꯣꯃꯥꯟꯁꯀ ꯃꯇꯝ ꯌꯥꯝ ꯋꯥꯠꯂꯤ꯫ ꯂꯥꯛꯑꯣꯁꯦ, ꯀꯩꯀꯩꯅꯣ ꯈꯔ ꯆꯥꯁꯦ꯫" ꯑꯅꯤꯗꯨ ꯗꯤꯅꯔ ꯆꯥꯕ ꯂꯣꯏꯔꯒ ꯋꯥꯃꯟꯗꯅ ꯑꯗꯨꯃꯛ ꯇꯨꯝꯊꯅꯈ꯭ꯔꯦ꯫ ꯑꯍꯤꯡ ꯑꯗꯨ ꯍꯧꯈ꯭ꯔꯦ꯫ ꯅꯣꯡꯉꯥꯜꯂꯦ꯫ ꯖꯦꯀꯣꯕ ꯃꯤꯀꯞ ꯊꯣꯛꯂꯤ ꯊꯣꯛꯂꯤ ꯇꯧꯔꯛꯄꯗ, ꯇꯣꯟ ꯃꯥꯒꯤ ꯄꯥꯝꯕꯣꯝꯗ ꯀꯣꯜꯂꯒ ꯇꯨꯝꯃ ꯂꯩꯕꯗꯨ ꯎꯕꯗ ꯉꯥꯏꯍꯥꯛ ꯅꯨꯡꯁꯤꯅ ꯌꯦꯡꯖꯩ꯫ ꯃꯈꯨꯠ ꯅꯥꯝꯃꯅ ꯇꯣꯟꯒꯤ ꯃꯥꯏꯊꯣꯡꯗ ꯇꯥꯔꯤꯕ ꯁꯝꯂꯥꯡ ꯑꯗꯨꯕꯨ ꯈꯣꯝꯖꯤꯟꯕꯤ꯫ ꯖꯦꯀꯣꯕꯅ, "ꯑꯁꯨꯛ ꯅꯨꯡꯁꯤꯕ ꯏꯇꯨꯁꯤꯕꯨ ꯀꯩ ꯂꯥꯏꯅ ꯁꯥꯕꯅꯣ? ꯃꯥꯅ ꯑꯩꯕꯨ ꯐꯨꯔ ꯐꯨꯔꯒ ꯑꯩꯅ ꯃꯥꯕꯨ ꯍꯦꯟꯅ ꯍꯦꯟꯅ ꯅꯨꯡꯁꯤꯕ ꯐꯥꯎꯍꯜꯂꯦ꯫" ꯍꯥꯏꯔꯒ ꯃꯊꯟꯇ ꯃꯣꯃꯣꯟ ꯅꯣꯛꯆꯩ꯫ ꯖꯦꯀꯣꯕꯀꯤ ꯃꯈꯨꯠꯇꯨꯅ ꯑꯃꯨꯛ ꯇꯣꯟꯒꯤ ꯃꯃꯥꯏꯗ ꯅꯥꯟꯕꯤ꯫ ꯖꯦꯀꯣꯕꯅ, "ꯅꯨꯡꯁꯤꯕꯤ, ꯅꯪꯅ ꯇ꯭ꯔꯦꯅꯤꯡ ꯂꯣꯏꯕ ꯃꯇꯝꯗꯣ ꯑꯣꯏꯍꯟꯅꯤꯡꯉꯦ ꯃꯤꯀꯨꯞꯁꯦ꯫ ꯑꯩꯈꯣꯏꯅꯤꯒꯤ ꯑꯅꯧꯕ ꯄꯨꯟꯁꯤ ꯑꯃ ꯍꯧꯕ ꯈꯧꯔꯥꯡꯅ ꯉꯥꯏꯔꯤꯕꯅꯦ ꯑꯩꯁꯨ꯫ ꯅꯪ ꯑꯩꯕꯨ ꯅꯨꯡꯁꯤ ꯍꯥꯏꯕ ꯑꯩꯁꯨ ꯈꯪꯉꯦ꯫ ꯑꯗꯨꯕꯨ ꯌꯦꯡꯅꯤꯡꯉꯤ ꯏꯃꯤꯠꯁꯤꯅ ꯅꯪꯅ ꯏꯊꯥꯅꯨꯡꯗ ꯑꯣꯏꯅꯖꯕ ꯃꯤꯀꯨꯞꯇꯣ꯫" ꯇꯣꯟꯅ ꯖꯦꯀꯣꯕꯀꯤ ꯄꯥꯝꯕꯣꯝꯗ ꯅꯨꯡꯁꯤꯅ ꯆꯨꯞꯄꯤꯔꯛꯏ꯫ "ꯗꯗꯥ, ꯌꯥꯔꯦꯕ, ꯄꯉꯥꯡ ꯉꯥꯡꯉꯤ ꯅꯪꯁꯦ꯫ ꯃꯤꯅ ꯀꯟꯅ ꯇꯨꯝꯃꯤꯀꯥꯟꯁꯤꯗ ꯅꯥꯀꯣꯡ ꯃꯌꯥꯁꯤꯗ ꯆꯣꯏꯔꯣꯜꯂ ꯀꯔꯤꯅꯣ ꯄꯉꯥꯡꯗ ꯉꯥꯡꯉꯤ꯫ ꯃꯔꯝ ꯃꯣꯛꯄꯅꯤ꯫ ꯇꯨꯝꯃꯣꯁꯦ, ꯅꯨꯡꯁꯤꯕ꯫" ꯖꯦꯀꯣꯕꯅ, "ꯁꯣꯔꯤ, ꯁꯣꯔꯤ, ꯇꯨꯝꯃꯣ, ꯇꯨꯝꯃꯣ꯫ ꯑꯩꯅ ꯉꯥꯡꯕꯗ ꯍꯧꯒꯠꯂ ꯃꯥꯜꯂꯦ꯫ ꯗꯗꯥ ꯋꯥ ꯉꯥꯡꯉꯔꯣꯏꯀꯣ꯫ ꯇꯨꯝꯃꯣ, ꯇꯨꯝꯃꯣ, ꯇꯨꯝꯃꯣ꯫" ꯑꯁꯨꯝꯅ ꯃꯇꯝꯗꯤ ꯍꯧꯖꯤꯟꯈ꯭ꯔꯦ꯫ ꯑꯅꯤꯗꯨ ꯀꯣꯏꯕ ꯌꯥꯕ ꯀꯣꯏꯃꯤꯟꯅꯔꯦ꯫ ꯅꯨꯃꯤꯠ ꯍꯨꯝꯅꯤꯗꯨ ꯈꯪꯍꯧꯗꯦ꯫ ꯆꯠꯀꯗꯕꯒꯤ ꯃꯇꯝꯁꯨ ꯌꯧꯁꯤꯜꯂꯛꯑꯦ꯫ ꯖꯦꯀꯣꯕꯅ, "ꯑꯁ, ꯑꯩ ꯌꯥꯝ ꯍꯟꯅꯤꯡꯗꯦ꯫ ꯅꯅꯥꯛꯇ ꯁꯨꯝ ꯂꯩꯅꯤꯡꯉꯤ꯫" ꯇꯣꯟꯅ, "ꯅꯪꯅ ꯑꯗꯨꯃꯥꯏꯅ ꯍꯥꯏꯔꯒ ꯑꯩ ꯍꯔꯥꯎꯒꯗ꯭ꯔꯗ? ꯑꯩ ꯀꯞꯅꯤꯡꯗꯦ, ꯏꯃꯣ ꯌꯥꯝ ꯇꯥꯔꯛꯀꯅꯨ꯫" ꯖꯦꯀꯣꯕꯅ, "ꯅꯨꯡꯁꯤꯕꯅꯤꯗ ꯏꯇꯨꯁꯦ꯫ ꯏꯁꯧ ꯂꯥꯡꯕꯁꯨ ꯍꯜꯂꯦ, ꯒ꯭ꯌꯥꯟꯁꯨ ꯇꯥꯔꯦ꯫ ꯑꯩꯕꯨ ꯑꯁꯨꯛ ꯅꯨꯡꯁꯤꯕꯤꯔꯀꯥꯟꯁꯤꯗ ꯑꯃꯨꯛ ꯍꯟꯕ ꯇꯥꯔ ꯃꯥꯜꯂꯦ꯫" ꯇꯣꯟꯅ, "ꯗꯗꯥꯒꯤ ꯍꯥꯞꯄ ꯂꯣꯏꯔꯕꯅꯦ꯫ ꯑꯗꯣ ꯏꯃꯥꯗ ꯑꯩꯅ ꯄꯤꯌꯨ ꯍꯥꯏꯕ ꯐꯤꯗꯣ ꯀꯥꯎꯅꯤꯀꯣ꯫" ꯖꯦꯀꯣꯕꯅ, "ꯀꯥꯎꯖꯔꯣꯏ, ꯃꯦꯗꯥꯝꯒꯤ ꯍꯨꯀꯨꯝ꯫ ꯁꯣꯝꯗ ꯅꯨꯄꯥ ꯆꯠꯇꯣꯔꯤ ꯀꯥꯏꯅ ꯊꯦꯛꯅꯧ ꯇꯧꯗꯅ ꯅꯨꯡꯁꯤ ꯋꯥꯔꯤ ꯁꯥꯕꯤꯅꯤꯒ ꯈꯪꯗꯦ ꯅꯪꯁꯦ꯫" ꯇꯣꯟꯅ, "ꯍꯣ, ꯃꯤꯗꯥ ꯃꯤꯗꯥꯅ ꯄꯨꯔꯦ꯫ ꯌꯥꯝ ꯍꯦꯡꯋꯥꯔꯥꯏ ꯆꯨꯕ ꯍꯩꯖꯗꯦ꯫ ꯅꯨꯄꯥꯗꯒ ꯃꯔꯩꯒ ꯀꯣꯟꯕꯗꯨ ꯒꯥꯔꯤ ꯕꯨꯛ ꯇꯧꯈ꯭ꯔꯕ ꯅꯠꯇ꯭ꯔꯣꯗ?" ꯖꯦꯀꯣꯕꯅ, "ꯎꯝ, ꯌꯧꯔꯛꯑꯅꯤ꯫ ꯒ꯭ꯌꯥꯟ ꯇꯥꯅ ꯂꯩꯌꯨꯀꯣ꯫ ꯑꯩ ꯗꯦꯠ 1 ꯈꯨꯗꯤꯡꯒꯤ ꯂꯥꯛꯇꯣꯏꯅꯤ꯫ ꯅꯥꯗꯅꯕ ꯍꯣꯠꯅꯧꯀꯣ꯫" ꯇꯣꯟꯅ, "ꯎꯝ, ꯀꯞꯄꯣꯏꯒꯦ ꯈꯟꯕꯅꯤ꯫ ꯃꯁꯛꯁꯦ ꯎꯔꯒ ꯍꯦꯛꯇ ꯀꯞꯅꯤꯡꯉꯦ꯫ ꯑꯉꯥꯡ ꯃꯆꯥꯗꯧꯅ ꯄꯦꯔꯤꯗꯣ ꯀꯩꯒꯤꯅꯣ ꯍꯥꯏꯕ? ꯑꯩ ꯀꯞꯄ ꯇꯜꯂꯦꯗ, ꯀꯞꯍꯜꯂꯛꯀꯅꯨ꯫" ꯖꯦꯀꯣꯕꯅ, "ꯅꯨꯃꯤꯠ ꯅꯤꯅꯤ ꯍꯨꯝꯅꯤ ꯑꯁꯨꯛ ꯅꯨꯡꯁꯤꯅꯅ ꯂꯩꯔꯒ ꯀꯅꯥꯅ ꯀꯞꯄꯣꯏꯗꯣꯏꯅꯣ? ꯍꯣꯏ ꯏꯃꯥ, ꯅꯆꯥꯗꯤ ꯅꯃꯧ ꯎꯕꯗ ꯄꯤꯁꯦ ꯄꯪꯇꯥꯗ ꯇꯥꯔꯛꯑꯦ꯫ ꯅꯥꯇꯣꯟꯒꯁꯦ ꯐꯨꯟꯕꯗ ꯌꯥꯗ꯭ꯔꯦ꯫" ꯇꯣꯟꯅ, ꯑꯩꯅ ꯁꯤꯗ ꯂꯩꯔꯦꯅ ꯅꯃꯤꯠ ꯅꯅꯥ ꯆꯣꯏꯒꯅꯨꯀꯣ ꯗꯥ꯫ ꯑꯩꯗꯤ ꯄꯥꯈꯠꯂꯦ꯫ ꯍꯧꯖꯤꯛꯀꯥꯟ ꯅꯨꯄꯤꯁꯤꯡꯁꯦ ꯌꯥꯝ ꯉꯝꯕꯅꯤ, ꯐꯥꯕꯤꯈꯤꯅꯤꯀꯣ꯫" ꯆꯦꯀꯣꯝꯅ, "ꯍꯦꯔꯥ, ꯅꯕꯨꯡꯉꯣ ꯑꯩ ꯐꯥꯕ ꯉꯝꯕ ꯖꯤꯕ ꯑꯝꯇ ꯄꯣꯛꯇ꯭ꯔꯤꯀꯣ꯫" ꯇꯣꯟꯅ, "ꯌꯦꯡꯁꯤ, ꯌꯦꯡꯁꯤ, ꯅꯨꯄꯤ ꯀꯣꯏꯔꯦ ꯄꯥꯎꯒ ꯇꯥꯔꯕ ꯑꯩ ꯅꯣꯡꯃꯩ ꯈꯨꯂꯥꯡꯈꯥꯡ ꯀꯧꯔꯦ ꯈꯪꯉꯨ꯫" ꯆꯦꯀꯣꯝꯅ, "ꯍꯔꯦ, ꯍꯔꯦ, ꯍꯥꯏꯍꯩꯗꯦꯅꯦ, ꯅꯪ ꯀꯞꯀ ꯀꯞꯅꯤꯡꯕꯅꯦ, ꯑꯣ ꯈꯣꯡꯒꯩ ꯀꯞꯄꯝꯅꯤꯀꯣ꯫" ꯇꯣꯟꯅ, "ꯅꯨꯄꯥ ꯃꯥꯟꯗꯦꯍꯦ, ꯊꯣꯛꯑꯁꯤ ꯂꯥꯛꯑꯣꯗ꯫" ꯖꯦꯀꯣꯕꯅ, "ꯀꯣꯜ ꯇꯧꯔꯛꯑꯦ, ꯒꯥꯔꯤ ꯂꯥꯛꯑ ꯃꯥꯜꯂꯦ꯫" ꯑꯅꯤꯗꯨ ꯊꯣꯛꯃꯤꯟꯅꯔꯛꯑꯒ ꯒꯥꯔꯤꯗ ꯄꯣꯠ ꯆꯩ ꯍꯥꯞꯆꯤꯜꯂꯦ꯫ ꯖꯦꯀꯣꯕꯅ, "ꯗꯗꯥ ꯆꯠꯂꯨꯈꯤꯒꯦ, ꯒ꯭ꯌꯥꯟ ꯇꯥꯅ ꯂꯩꯌꯨꯀꯣ꯫" ꯇꯣꯟꯅ ꯄꯦꯔꯤ ꯄꯦꯔꯤ, "ꯎꯝ, ꯗꯗꯥ ꯇꯦꯛꯇ ꯀꯥꯏꯗꯅ ꯌꯧꯔꯣ, ꯌꯧꯕꯒ ꯍꯥꯏꯔꯛꯎꯀꯣ꯫" ꯖꯦꯀꯣꯕꯅ, "ꯑꯁ, ꯅꯪꯅ ꯄꯦꯕꯁꯤ ꯎꯔꯒ ꯄꯤꯒ ꯊꯤꯡꯕ ꯉꯝꯗ꯭ꯔꯦ꯫" ꯇꯣꯟꯅ, "ꯌꯥꯔꯦ, ꯆꯠꯂꯣ, ꯊꯦꯡꯈꯤꯅꯤ, ꯑꯩ ꯀꯞꯄꯣꯏꯕ꯫" ꯖꯦꯀꯣꯕꯅ, "ꯐꯔꯦ, ꯗꯗꯥ ꯆꯠꯂꯨꯈꯤꯒꯦꯀꯣ꯫" ꯇꯣꯟꯅ, "ꯎꯝ, ꯌꯨꯝ ꯌꯧꯕꯒ ꯍꯥꯏꯔꯛꯎꯀꯣ꯫" ꯖꯦꯀꯣꯕꯅ, "ꯍꯣꯏ, ꯍꯣꯏ, ꯕꯥꯏ, ꯇꯦꯛ ꯀꯦꯌꯔ ꯍꯅꯤ꯫" ꯖꯦꯀꯣꯕ ꯅꯣꯛꯃꯤ ꯅꯣꯛꯃꯤ ꯇꯣꯟꯕꯨ ꯌꯦꯡꯂꯗꯨꯅ ꯃꯈꯨꯠ ꯍꯥꯏꯔꯝꯂꯒ ꯆꯠꯈ꯭ꯔꯦ꯫ ꯇꯣꯟꯁꯨ ꯃꯈꯨꯠ ꯍꯥꯏꯔꯒ ꯂꯩꯍꯧꯔꯦ꯫ ꯄꯨꯡ ꯈꯔꯒꯤ ꯃꯇꯨꯡꯗ ꯖꯦꯀꯣꯕ ꯌꯨꯝ ꯌꯧꯔꯦ꯫ ꯔꯤꯇꯥꯅ, "ꯏꯆꯥ ꯂꯥꯛꯂꯦꯗꯅ, ꯁꯦ ꯁꯦ, ꯃꯩ ꯑꯣꯛꯁꯤ꯫" ꯖꯦꯀꯣꯕꯅ, "ꯍꯣꯁꯄꯤꯇꯥꯜ ꯆꯠꯇ꯭ꯔꯕꯣ ꯃꯃꯥ?" ꯔꯤꯇꯥꯅ, "ꯅꯥꯏꯠ ꯗ꯭ꯌꯨꯇꯤ ꯇꯥꯏꯌꯦ, ꯅꯪꯗꯤ ꯍꯌꯦꯡꯗꯒꯤ ꯆꯠꯂꯣ, ꯉꯁꯤꯗꯤ ꯂꯦꯞꯄꯣ꯫" ꯖꯦꯀꯣꯕꯅ, "ꯍꯣꯏ, ꯀꯩ ꯏꯟꯁꯥꯡ ꯊꯣꯡꯒꯦ?" ꯔꯤꯇꯥꯅ, "ꯏꯃꯧꯅ ꯊꯥꯔꯝꯕ ꯍꯪꯒꯥꯝꯗꯨ ꯅꯣꯏ ꯕꯕꯥꯅ ꯀꯨꯡꯃꯜꯂꯦꯅ ꯃꯟꯊꯣꯛꯄꯅꯤ, ꯑꯗꯨ ꯊꯣꯡꯕꯅꯤ꯫" ꯖꯦꯀꯣꯕꯅ, "ꯑꯗꯨꯗꯤ ꯚꯦꯔꯤ ꯒꯨꯗ, ꯏꯔꯨꯖꯔꯨꯈꯤꯒꯦ꯫" ꯔꯤꯇꯥꯅ, "ꯍꯣꯏ, ꯍꯣꯏ꯫" ꯖꯦꯀꯣꯕ ꯃꯥꯏ ꯀꯥꯗ ꯀꯥꯈꯠꯈ꯭ꯔꯦ꯫ ꯏꯔꯨ ꯃꯥꯏꯊꯖꯔꯒ ꯆꯥꯛꯇꯨ ꯆꯥꯔꯦ꯫ ꯂꯣꯏꯔꯗꯨꯅ ꯆꯟꯍꯣꯏꯗ ꯑꯃꯨꯛ ꯂꯥꯛꯏ꯫ ꯃꯦꯝꯆꯥꯅ, "ꯏꯌꯥ ꯂꯥꯛꯑꯦꯗꯅ, ꯀꯌꯥꯝ ꯀꯨꯏꯔꯦ ꯌꯧꯔꯛꯄ?" ꯖꯦꯀꯣꯕꯅ, "ꯀꯨꯏꯔꯦ ꯏꯃꯥ꯫" ꯃꯦꯝꯆꯥꯅ, "ꯏꯌꯥꯏꯃꯗꯨ ꯀꯩꯁꯨ ꯇꯧꯍꯧꯗꯕ꯭ꯔꯥ?" ꯖꯦꯀꯣꯕꯅ, ꯀꯩꯁꯨ ꯇꯧꯍꯧꯗꯦ, ꯐꯨꯅꯕꯒ ꯌꯥꯝ ꯍꯩꯍꯧꯔꯦ꯫" ꯃꯦꯝꯆꯥꯅ, "ꯏꯃꯥ ꯏꯕꯦꯝꯃ, ꯈꯔꯒ ꯃꯤ ꯐꯨꯅꯕ ꯀꯟꯈ꯭ꯔꯗꯨꯗ ꯐꯨꯅꯕꯁꯨ ꯑꯃꯨꯛ ꯇꯝꯕꯣꯏꯔꯦ ꯃꯈꯣꯏ ꯇ꯭ꯔꯦꯅꯤꯡꯗꯣ?" ꯖꯦꯀꯣꯕ ꯅꯣꯛꯂꯒ, "ꯍꯥ, ꯇꯝ ꯃꯥꯜꯂꯦ ꯏꯃꯥ꯫ ꯁꯦ, ꯏꯃꯥꯒꯤ ꯐꯤ ꯑꯃꯒ ꯕꯕꯥꯒꯤ ꯐꯨꯔꯤꯠ ꯑꯃꯒ ꯂꯩꯔꯛꯄꯅꯦ꯫" ꯃꯦꯝꯆꯥꯅ, "ꯏꯍꯦ, ꯄꯩꯁꯥ ꯇꯤꯡꯅꯕ?" ꯖꯦꯀꯣꯕꯅ, "ꯑꯩꯈꯣꯏꯅꯤ ꯀꯣꯏꯕ ꯆꯠꯄꯗ ꯂꯩꯔꯛꯄꯅꯦ꯫" ꯃꯦꯝꯆꯥꯅ, "ꯉꯥꯏꯈꯣ, ꯏꯌꯥꯕꯨ ꯊꯥ ꯈꯨꯗꯤꯡꯒꯤ ꯆꯠꯇꯣꯏꯔꯣ?" ꯖꯦꯀꯣꯕꯅ, "ꯏꯃꯥ, ꯃꯊꯪꯗꯤ ꯔꯣꯖꯔꯒ ꯆꯟꯒ ꯑꯣꯏꯅ ꯆꯠꯍꯜꯂꯒꯦ꯫ ꯑꯩꯗꯤ ꯊꯕꯛ ꯖꯣꯏꯟ ꯇꯧꯕ ꯀꯨꯏꯗ꯭ꯔꯤꯕꯅꯤꯅ ꯁꯨꯇꯤ ꯇꯣꯏꯅ ꯂꯧꯕꯗꯨ ꯁꯣꯝꯗ ꯕꯦꯔꯥ ꯀꯥꯔꯛꯇꯧ ꯃꯥꯜꯂꯦ꯫" ꯃꯦꯝꯆꯥꯅ, "ꯑꯗꯨꯅꯤꯅꯦ ꯑꯩꯅ ꯍꯥꯏꯒꯦ ꯈꯜꯂꯝꯃꯤꯁꯦ꯫ ꯄꯩꯁꯥꯁꯨ ꯆꯠꯊꯣꯛ ꯆꯠꯁꯤꯟꯗ ꯌꯥꯝ ꯇꯤꯡꯅꯤ, ꯁꯨꯇꯤꯁꯨ ꯇꯣꯏꯅ ꯂꯧꯒꯅꯨ꯫" ꯖꯦꯀꯣꯕꯅ, "ꯍꯣꯏ, ꯏꯃꯥ꯫" ꯃꯦꯝꯆꯥꯅ, "ꯑꯩꯗꯤ ꯀꯥꯎꯕꯨ ꯀꯥꯎꯏ, ꯅꯅꯥꯎꯅꯨꯄꯤꯗ ꯆꯥ ꯂꯣꯜꯍꯜꯂꯛꯀꯦ꯫" ꯖꯦꯀꯣꯕꯅ, "ꯏꯃꯥ, ꯌꯥꯔꯅꯤ, ꯑꯩ ꯆꯥꯛ ꯆꯥꯔꯛꯄꯗ ꯉꯥꯏꯔꯤꯌꯦ꯫ ꯑꯩꯁꯦ ꯆꯟꯒꯤ ꯂꯨꯍꯣꯡꯕꯁꯨ ꯀꯨꯏꯗ꯭ꯔꯦ, ꯐꯔꯅꯤꯆꯔꯒꯤꯗꯨ ꯁꯤꯗ ꯑꯦꯗ꯭ꯔꯦꯁ ꯄꯤꯔꯝꯂꯒ ꯊꯤꯜꯍꯜꯂꯛꯑꯒꯦ, ꯑꯗꯨꯁꯨ ꯍꯥꯏꯔꯝꯒꯦꯅ ꯂꯥꯛꯄꯅꯤ꯫" ꯃꯦꯝꯆꯥꯅ, "ꯅꯈꯣꯏ ꯃꯌꯥꯝꯅ ꯏꯆꯥꯁꯤꯡꯒꯤ ꯃꯇꯦꯡ ꯄꯥꯡꯕꯤꯕꯁꯦ ꯎꯕꯗ ꯏꯃꯥ ꯄꯦꯜꯂꯦ꯫ ꯍꯌꯦꯡꯋꯥꯏ ꯏꯃꯥ ꯍꯣꯏꯅ ꯂꯩꯈꯤꯗ꯭ꯔꯁꯨ ꯅꯈꯣꯏ ꯇꯔꯨꯛꯇꯤ ꯀꯥꯏꯅꯕ ꯌꯥꯔꯣꯏꯀꯣ꯫" ꯖꯦꯀꯣꯕꯅ, "ꯏꯃꯥ, ꯍꯥꯏꯗꯦ, ꯑꯗꯨꯝꯅ ꯍꯥꯏꯕꯤꯅꯨ, ꯀꯨꯏꯅ ꯍꯤꯡꯈꯤꯗꯧꯅꯦ, ꯅꯁꯨꯒ ꯎꯅꯤꯡꯗ꯭ꯔꯣ?" ꯃꯦꯝꯆꯥꯅ, "ꯎꯅꯤꯡꯗ꯭ꯔꯗꯤ ꯀꯩꯅꯣ, ꯌꯥꯏꯃꯅ ꯇ꯭ꯔꯦꯅꯤꯡ ꯂꯣꯏꯔꯒ ꯅꯆꯥꯅꯨꯄꯥ ꯐꯖꯕ ꯏꯌꯥꯒꯨꯝꯕ ꯑꯃ ꯐꯪꯖꯔꯣ꯫ ꯏꯃꯥꯅ ꯕꯣꯔ ꯄꯤꯔꯕꯅꯤ꯫" ꯖꯦꯀꯣꯕꯅ, "ꯍꯥ, ꯑꯃꯈꯛꯇꯔꯣ?" ꯃꯦꯝꯆꯥ ꯅꯣꯛꯂꯒ, "ꯑꯉꯥꯎꯕꯁꯤꯗꯤ, ꯅꯨꯄꯤ ꯑꯃꯒ ꯐꯪꯖꯔꯣ, ꯌꯥꯏꯃꯒꯨꯝꯕ꯫" ꯖꯦꯀꯣꯕꯅ, "ꯐꯖꯩ, ꯑꯩꯒꯨꯝꯕ ꯑꯃꯒ ꯇꯣꯟꯒꯨꯝꯕ ꯑꯃꯒ꯫ ꯍꯥ, ꯆꯥꯎꯔꯛꯂꯒ ꯏꯃꯨꯡꯗꯨ ꯃꯦꯂꯥ ꯇꯥꯔꯅꯤ꯫" ꯃꯦꯝꯆꯥꯒ ꯃꯌꯥꯅꯨꯄꯥ ꯌꯥꯏꯃꯗꯨꯒ ꯉꯥꯏꯍꯥꯛ ꯍꯔꯥꯎ ꯍꯔꯥꯎ ꯋꯥꯔꯤ ꯋꯥꯇꯥꯏ ꯁꯥꯟꯅꯔꯒ ꯖꯦꯀꯣꯕꯁꯨ ꯃꯌꯨꯝꯗ ꯍꯜꯂꯛꯏ꯫ ꯍꯣꯁꯄꯤꯇꯥꯜꯁꯨ ꯆꯠꯇ꯭ꯔꯕꯅꯤꯅ ꯖꯦꯀꯣꯕ ꯉꯥꯏꯍꯥꯛ ꯁꯪꯕ ꯀꯥꯟꯗ ꯃꯔꯝ ꯌꯥꯝ ꯑꯣꯛꯈꯠꯂꯛꯑꯦ꯫ ꯔꯇꯟꯅ, "ꯊꯣꯏꯕ, ꯀꯔꯤ ꯊꯥꯔꯤꯅꯣ?" ꯖꯦꯀꯣꯕꯅ, "ꯍꯋꯥꯏ ꯊ꯭ꯔꯥꯛꯀ ꯍꯋꯥꯏ ꯃꯨꯕꯤꯒ ꯊꯥꯒꯦ꯫" ꯔꯇꯟꯅ, "ꯍꯩꯒꯗ꯭ꯔꯣ?" ꯖꯦꯀꯣꯕꯅ, "ꯑꯗꯨ ꯍꯪꯕꯅꯦ ꯅꯃꯧ ꯅꯨꯄꯤꯒꯤ ꯃꯅꯥꯛꯇ ꯆꯠꯂꯨꯏꯗꯣ꯫" ꯔꯇꯟꯅ, "ꯏꯍꯦ, ꯏꯍꯦ, ꯐꯣꯟꯗꯩ ꯍꯪꯂꯁꯨ ꯌꯥꯕꯗꯨꯕꯣ? ꯍꯩ, ꯌꯥꯝ ꯀꯨꯡꯍꯟꯒꯅꯨ, ꯂꯟꯇꯛ ꯂꯟꯇꯛ ꯊꯥꯎꯀꯣ꯫ ꯑꯗꯨꯒ ꯐꯩꯗꯣꯝ ꯇꯪꯈꯥꯏꯗꯨꯗ ꯍꯋꯥꯏ ꯃꯨꯕꯤꯗꯨ ꯊꯥꯎ, ꯄꯨꯟꯁꯤꯟꯒꯅꯨ꯫" ꯖꯦꯀꯣꯕꯅ, "ꯍꯣꯏ ꯕꯕꯥ꯫" ꯔꯇꯟ ꯃꯆꯥꯅ ꯇꯧꯔꯤꯕꯗꯨ ꯌꯦꯡꯂꯝꯂꯒ ꯏꯃꯨꯡꯗ ꯆꯪꯈ꯭ꯔꯦ꯫ ꯖꯦꯀꯣꯕꯅ, "ꯍꯥꯏꯒꯨꯝꯗꯅ ꯍꯤꯡꯒꯣꯜ ꯀꯣꯏꯕꯁꯤ ꯋꯥ ꯅꯨꯡꯉꯥꯏꯅꯤ, ꯕꯤꯠꯁꯨ ꯂꯩꯈ꯭ꯔꯦ꯫ ꯑꯩ ꯅꯨꯄꯤꯁꯤ ꯍꯦꯂꯣꯏꯅꯤ, ꯍꯦꯂꯣꯏ꯫ ꯃꯁꯤꯕꯨ ꯀꯧꯕꯔꯥ ꯅꯨꯡꯁꯤꯕ, ꯃꯁꯤꯕꯨ ꯀꯧꯕꯔꯥ ꯅꯨꯡꯁꯤꯕ?" ꯏꯁꯩꯒ ꯉꯪꯂꯗꯨꯅ ꯃꯣꯟꯗꯥ ꯅꯨꯡꯉꯥꯏꯅ ꯍꯋꯥꯏꯁꯤꯡꯗꯨ ꯊꯥꯕ ꯂꯣꯏꯔꯗꯨꯅ ꯖꯦꯀꯣꯕ ꯏꯃꯨꯡꯗ ꯆꯪꯉꯛꯑꯦ꯫ ꯔꯤꯇꯥꯅ, "ꯊꯣꯏꯕ, ꯃꯃꯥ ꯆꯠꯂꯨꯈꯤꯒꯦꯀꯣ, ꯀꯣꯐꯤ ꯂꯩꯍꯧꯔꯕꯅꯤ꯫" ꯖꯦꯀꯣꯕꯅ, "ꯍꯣꯏ ꯃꯣꯝ, ꯕꯥꯏ꯫" ꯔꯇꯟꯅ, "ꯃꯃꯥ, ꯁꯣꯐꯤꯌꯥꯗꯨ ꯆꯦꯛꯑꯞ ꯂꯥꯛꯄ ꯅꯨꯃꯤꯠꯇ ꯁꯤꯗ ꯑꯃꯨꯛꯇ ꯃꯄꯥꯒ ꯂꯥꯛꯎ ꯍꯥꯏꯀꯣ, ꯐꯣꯟꯗꯒ ꯍꯥꯏꯅꯤꯡꯗꯦ꯫" ꯔꯤꯇꯥꯅ, "ꯍꯣꯏ ꯃꯣꯏꯕꯥ꯫" ꯖꯦꯀꯣꯕꯅ, "ꯀꯩꯗꯧꯕꯩ ꯂꯥꯛꯇꯣꯏꯕ?" ꯔꯇꯟꯅ, "ꯅꯨꯡꯁꯤꯅꯦ, ꯏꯆꯥꯅꯤ ꯃꯥꯁꯨ꯫" ꯖꯦꯀꯣꯕꯅ, "ꯍꯨꯝ꯫" ꯖꯦꯀꯣꯕꯇꯨ ꯃꯈꯥ ꯇꯥꯔꯝꯗ꯭ꯔꯦ꯫ ꯀꯤꯆꯟꯗ ꯆꯪꯂꯒ ꯀꯣꯐꯤꯗꯨ ꯍꯩꯔꯒ ꯃꯥꯒꯤ ꯔꯨꯝꯗ ꯀꯥꯈꯠꯈ꯭ꯔꯦ꯫ ꯇꯤꯚꯤ ꯉꯥꯏꯍꯥꯛ ꯌꯦꯡꯂꯒ ꯐꯣꯟꯗꯨ ꯌꯦꯡꯂꯨꯕꯗ ꯃꯦꯁꯦꯖ ꯑꯍꯨꯝ ꯂꯩꯔꯝꯃꯤ꯫ ꯇꯣꯟꯅ ꯊꯥꯔꯛꯄ ꯃꯦꯁꯦꯖ ꯑꯣꯏꯔꯝꯃꯤ꯫ "ꯗꯥ, ꯌꯨꯝ ꯌꯧꯔꯕ? ꯀꯩꯅꯣ, ꯀꯩꯝꯇ ꯍꯜꯂꯛꯇ꯭ꯔꯤꯁꯤꯕꯣ? ꯍꯣꯁꯄꯤꯇꯥꯜꯗ ꯂꯩꯕ꯭ꯔꯣ?" ꯖꯦꯀꯣꯕꯅ, "ꯑꯁ, ꯑꯩꯗꯤ ꯀꯥꯎꯔꯨꯔꯦ, ꯁꯥꯎꯔꯝꯂꯅꯤ, ꯍꯨꯠ ꯐꯦꯠꯀꯤ ꯅꯨꯄꯤꯅꯤꯅ꯫" ꯖꯦꯀꯣꯕꯅ ꯈꯨꯗꯛꯇꯨꯗ ꯔꯤꯄ꯭ꯂꯥꯏ ꯍꯜꯂꯝꯃꯤ꯫ "ꯌꯧꯔꯦ꯫ ꯅꯣꯏꯗꯁꯨ ꯆꯠꯂꯨꯔꯦ꯫ ꯐꯤꯁꯨ ꯄꯤꯔꯝꯃꯦ꯫ ꯐꯔꯅꯤꯆꯔꯒꯤꯁꯨ ꯍꯥꯏꯔꯝꯃꯦ꯫" ꯇꯣꯟꯅ ꯔꯤꯄ꯭ꯂꯥꯏ ꯁꯠ ꯍꯜꯂꯛꯏ꯫ "ꯀꯔꯤ? ꯐꯔꯅꯤꯆꯔ ꯍꯥꯏꯕ? ꯗꯥꯕꯨ ꯐꯅꯦꯛ ꯑꯃ ꯆꯞꯈꯥꯏꯕꯤꯗꯨ ꯂꯩꯔꯦ ꯍꯥꯏꯗꯥꯏꯅꯦ?" ꯖꯦꯀꯣꯕꯅ, "ꯍꯦꯔꯥ, ꯑꯩꯅ ꯐꯥꯒꯤ ꯇꯧꯔꯒ ꯊꯥꯖꯩꯔꯣ? ꯑꯗꯨꯕꯨ ꯄꯥꯡꯕ ꯍꯧꯅꯕ꯭ꯔꯣ? ꯐꯔꯅꯤꯆꯔꯗꯨ ꯑꯩꯅ ꯄꯥꯡꯂꯦ꯫" ꯇꯣꯟꯅ, "You are very good. ꯑꯩꯅ ꯇꯣꯂꯣꯞ ꯆꯥꯔꯒ ꯍꯟꯖꯟꯕꯤꯅꯤ꯫" ꯖꯦꯀꯣꯕꯅ, ꯅꯪꯅ ꯇꯣꯂꯣꯞ ꯆꯥꯔꯒ ꯑꯉꯥꯡꯒꯤ ꯗꯥꯏꯄꯔ ꯂꯩꯅꯕ ꯊꯝꯃꯣ꯫" ꯇꯣꯟꯅ, "ꯃꯃꯤ ꯐꯥꯎ ꯇꯥꯗ꯭ꯔꯤ ꯏꯔꯥꯡꯗꯤ꯫" ꯖꯦꯀꯣꯕꯅ ꯔꯤꯄ꯭ꯂꯥꯏ ꯍꯟꯒꯦ ꯇꯧꯕꯒ ꯔꯣꯖꯔꯒꯤ ꯐꯣꯟ ꯂꯥꯛꯏ꯫ ꯖꯦꯀꯣꯕꯅ, "ꯍꯜꯂꯣ, ꯃꯍꯥꯁꯣꯏ꯫" ꯔꯣꯖꯔꯅ, "ꯂꯥꯛꯂꯒ ꯀꯩꯝ ꯍꯥꯏꯔꯛꯇꯦꯅꯦ꯫" ꯖꯦꯀꯣꯕꯅ, "ꯀꯩꯝ ꯋꯥꯔꯨꯅꯨ, ꯃꯣꯖꯥ ꯐꯨꯔꯤꯠ ꯂꯨꯄꯥ 25 ꯄꯤꯕ ꯇ꯭ꯔꯥꯟꯁꯄꯦꯔꯦꯟꯠꯒꯤ ꯁꯂꯥꯝ ꯑꯂꯥ ꯈꯥꯟꯅꯒ ꯂꯤꯠꯄꯗꯣ ꯂꯩꯔꯛꯑꯦ꯫" ꯔꯣꯖꯔꯅ, "ꯑꯦ, ꯑꯩꯗꯤ ꯃꯤꯊꯨꯟꯅ ꯂꯤꯠꯄꯗꯨ ꯂꯩꯔꯛꯑꯣ ꯍꯥꯏꯔꯒ꯫" ꯖꯦꯀꯣꯕꯅ, "ꯑꯗꯨꯅ ꯅꯇꯩ ꯅꯅꯥꯎ ꯆꯠꯄꯗ ꯂꯩꯖꯔꯣ, ꯄꯩꯁꯥꯗꯣ ꯑꯩ ꯄꯤꯔꯒꯦ꯫ ꯑꯗꯨꯗꯤ ꯂꯨꯄꯥ 15ꯗꯪ ꯄꯤꯕꯅꯤ, ꯇ꯭ꯔꯦꯟ ꯁ꯭ꯇꯦꯁꯟꯗ ꯌꯥꯝ ꯌꯣꯟꯕꯅꯤ꯫" ꯔꯣꯖꯔꯅ, "ꯍꯣꯏ, ꯍꯣꯏ, ꯑꯗꯣ ꯑꯩꯈꯣꯏ ꯑꯗꯥꯕꯨ ꯃꯣꯔꯥ ꯀꯌꯥꯝ ꯆꯥꯔꯛꯂꯒꯦ?" ꯖꯦꯀꯣꯕꯅ, "ꯀꯩ ꯋꯥꯅꯣꯅꯦ, ꯃꯣꯔꯥꯗ ꯅꯠꯇꯦ, ꯐꯃꯨꯡꯁꯨ ꯆꯥꯔꯛꯑꯦ꯫" ꯔꯣꯖꯔꯅ, "ꯇꯨꯃꯤꯟꯅꯔꯦ ꯀꯥꯏꯅ ꯌꯥꯝ ꯍꯥꯏꯖꯅꯤꯡ ꯃꯥꯜꯂꯦ ꯏꯕꯣ꯫" ꯖꯦꯀꯣꯕꯅ, "ꯀꯜꯂꯛꯄ꯭ꯔꯣ? ꯕꯥꯊꯔꯨꯝꯗꯁꯨ ꯑꯩꯁꯦ ꯁꯨꯗꯣꯛꯄꯤꯔꯛꯑꯕꯗꯣ꯫" ꯔꯣꯖꯔꯅ, "ꯑꯣꯏ, ꯊꯤ ꯃꯍꯤ, ꯂꯨꯍꯣꯡꯕꯩ ꯑꯍꯤꯡꯗ ꯂꯥꯏꯚ ꯇꯦꯂꯤꯀꯥꯁ ꯇꯧꯊꯣꯔꯛꯀꯦ, ꯁꯥꯂꯥ꯫" ꯖꯦꯀꯣꯕꯅ, "ꯅꯇꯩ ꯅꯅꯥꯎꯗꯪ ꯌꯦꯡꯖꯔꯣ, ꯅꯪ ꯆꯥꯛꯏꯗꯣ ꯈꯪꯉꯦ꯫ ꯑꯩꯗꯤ ꯇꯥꯋꯦꯜꯗꯨ ꯈꯣꯡꯕꯤꯗ ꯄꯜꯍꯧꯗꯅ ꯇꯥꯔꯖꯥꯟ ꯁꯥꯔꯨꯔꯦ꯫" ꯔꯣꯖꯔꯅ, "ꯍꯧꯗꯣꯡꯁꯤꯗꯤ!" ꯖꯦꯀꯣꯕꯅ, "ꯑꯩꯕꯨꯗꯤ ꯍꯧꯗꯣꯡꯅꯦ, ꯑꯗꯣ ꯅꯪꯅ ꯍꯨꯏ ꯑꯆꯣꯞꯄꯧ꯫" ꯔꯣꯖꯔꯅ, "ꯑꯦ, ꯁꯤꯅꯤ ꯍꯣꯃꯣ ꯅꯪ!" ꯖꯦꯀꯣꯕꯅ, "ꯂꯨꯍꯣꯡꯕꯩꯗꯨ ꯅꯨꯄꯤ ꯃꯌꯨꯝꯗ ꯂꯣꯏ ꯄꯥꯡꯉꯒꯦ꯫ ꯅꯠꯇꯦ, ꯅꯨꯄꯤ ꯃꯌꯨꯝꯗ ꯄꯥꯡꯉꯨ ꯍꯥꯏꯔ, ꯅꯪꯒꯤꯗ ꯄꯥꯡꯉꯨ ꯍꯥꯏꯔꯣ?" ꯔꯣꯖꯔꯅ, "ꯆꯞ ꯃꯥꯟꯅꯩ, ꯅꯪꯅ ꯄꯥꯡꯕꯤꯗ꯭ꯔꯁꯨ ꯑꯩꯈꯣꯏ ꯑꯗꯨꯝ ꯍꯣꯡꯂꯅꯤ꯫" ꯖꯦꯀꯣꯕꯅ, "ꯐꯔꯦ ꯑꯗꯨꯗꯤ, ꯆꯥꯏꯁꯦꯟꯗꯣ ꯄꯥꯡꯕꯤꯔꯒꯦ꯫ ꯅꯊꯤꯗꯣ ꯐꯥꯏꯅꯤꯡꯂꯁꯨ ꯑꯗꯨꯗ ꯐꯥꯏꯖꯅꯕ ꯌꯥꯔꯕ?" ꯔꯣꯖꯔꯅ, "ꯄꯦꯂꯥ ꯑꯣꯏꯅ ꯄꯥꯡꯕꯤꯔꯣ, ꯆꯥꯏꯁꯦꯟꯗꯗꯤ ꯀꯌꯥ ꯅꯨꯡꯉꯥꯏꯔꯣꯏ꯫" ꯖꯦꯀꯣꯕꯅ, "ꯍꯣ, ꯑꯗꯨꯅ ꯑꯃꯗꯨꯅ ꯃꯅꯤꯡ ꯀꯨꯝꯃꯝꯗꯥꯏꯗ ꯍꯣꯁꯄꯤꯇꯥꯜꯗ ꯂꯩꯔꯀꯥꯟꯗ ꯄꯥꯡꯕꯤꯔꯒꯦ꯫" ꯔꯣꯖꯔꯅ, "ꯅꯤꯡꯊꯥꯁꯨ ꯀꯥꯎꯅꯤ꯫" ꯖꯦꯀꯣꯕꯅ, "ꯑꯗꯨꯗꯤ ꯅꯃꯥꯗ ꯍꯥꯏꯔꯨꯔꯣ, ꯍꯌꯦꯡ ꯉꯟꯇꯥ ꯂꯥꯛꯀꯦ, ꯍꯪꯒꯥꯝ ꯆꯔꯥ ꯑꯃ ꯊꯤꯟꯕꯤꯔꯛꯀꯦ꯫ ꯏꯇꯨꯅ ꯊꯥꯔꯝꯕꯗꯣ ꯆꯥꯎꯔꯦ, ꯌꯥꯝ ꯍꯥꯎꯖꯥꯠꯅꯤ꯫ ꯍꯤꯡꯒꯣꯜ ꯀꯣꯏꯖꯗꯕ ꯏꯝꯐꯥꯜ ꯃꯆꯥꯅꯤꯅ ꯌꯨꯝꯗ ꯄꯥꯟꯕ ꯃꯅꯥ ꯃꯁꯤꯡ ꯅꯄꯨꯟꯁꯤꯒꯤ ꯆꯥꯖꯔꯝꯈꯤꯔꯣꯏ꯫" ꯔꯣꯖꯔꯅ, "ꯑꯍꯣꯏ, ꯅꯪꯗꯤ ꯌꯥꯝ ꯆꯥꯔꯛꯄꯅꯤꯅ꯫" ꯖꯦꯀꯣꯕꯅ, ꯂꯨꯍꯣꯡꯂꯝꯗꯥꯏꯒꯤ ꯆꯥꯛ ꯀꯧꯕꯤꯒꯦ, ꯍꯪꯒꯥꯝ ꯆꯝꯐꯨꯠꯀ ꯌꯣꯡꯆꯥꯛ ꯏꯔꯣꯝꯕ ꯑꯃꯒ꯫" ꯔꯣꯖꯥꯅ, "ꯌꯥꯔꯦ, ꯅꯄꯨꯟꯁꯤꯒꯤ ꯃꯤ ꯐꯨꯅꯕ ꯍꯩꯇꯕ ꯀꯨꯡꯐꯨ ꯄꯟꯗꯥꯒꯤ ꯑꯗꯨꯃꯥꯏꯅ ꯌꯣꯡꯆꯥꯛ ꯄꯤꯖꯔꯒ ꯀꯨꯡꯐꯨ ꯇꯝꯕꯤꯒꯦ ꯑꯩꯕꯣ? ꯊꯥꯏꯅ ꯑꯩꯅ ꯌꯣꯡꯆꯥꯛ ꯃꯔꯨ ꯃꯉꯥ ꯆꯥꯔꯒ ꯅꯪꯅ ꯃꯔꯤ ꯆꯥꯕꯒꯤ ꯑꯩ ꯌꯥꯗꯒꯤ ꯀꯣꯊꯣꯛꯂꯒ ꯀꯤꯟꯅ ꯊꯤꯟꯗꯠꯂꯛꯄꯗꯣ ꯄꯦꯟꯖꯔꯦ꯫ ꯄꯥꯟ ꯏꯔꯣꯜꯂꯝꯃꯨ꯫" ꯖꯦꯀꯣꯕꯅ, "ꯑꯗꯨ ꯋꯥꯔꯤꯗꯣ ꯏꯇꯨ ꯏꯇꯨꯗ ꯍꯥꯏꯗꯣꯛꯅꯔꯣꯏꯁꯦ꯫" ꯔꯣꯖꯥꯅ, "ꯑꯩꯕꯨ ꯑꯉꯥꯎꯕ꯭ꯔꯣ? ꯍꯥꯏꯕ ꯌꯥꯕ ꯋꯥ, ꯌꯥꯗꯕ ꯋꯥ ꯂꯩ꯫ ꯅꯪꯗꯕꯨ ꯍꯣꯃꯣ ꯑꯣꯏꯕꯒꯤ ꯄꯪꯍꯥꯏ ꯍꯥꯏꯗꯣꯛꯄꯅꯤ꯫" ꯖꯦꯀꯣꯕꯅ, "ꯑꯩꯗꯤ ꯅꯨꯄꯥ ꯑꯣꯜꯂꯦ, ꯀꯨꯏꯔꯦ꯫ ꯅꯪ ꯇꯔꯟ ꯀꯨꯏꯗ꯭ꯔꯕꯅꯤ꯫ ꯀꯂꯤꯗ ꯃꯤ ꯅꯣꯛꯅꯕꯁꯦ ꯈꯨꯗꯩ ꯀꯪꯗꯕꯅꯤ, ꯆꯦꯛꯁꯜꯂꯨ꯫" ꯔꯣꯖꯥꯅ, "ꯔꯣꯖꯔꯗꯤ ꯔꯣꯖꯔꯅꯤ, ꯄꯣꯛꯄꯗꯒꯤ ꯅꯦꯆꯔꯦꯜ ꯕ꯭ꯌꯨꯇꯤ, ꯅꯪꯅ ꯃꯣꯗꯤꯐꯥꯏꯗ ꯌꯣꯡ, ꯊꯝꯃꯣ꯫" ꯖꯦꯀꯣꯕꯅ, "ꯅꯦꯆꯔꯦꯜ ꯕ꯭ꯌꯨꯇꯤ ꯁꯣꯏꯅꯥꯏꯕ, ꯒꯨꯗ ꯅꯥꯏꯠ꯫" ꯑꯁꯨꯝꯅ ꯑꯅꯤꯗꯨ ꯃꯌꯥ ꯏꯍꯤꯒꯠꯈꯩ ꯐꯣꯟ ꯊꯝꯅꯈ꯭ꯔꯦ꯫ ꯍꯥꯏꯅꯈꯤꯕꯒꯤ ꯃꯇꯨꯡ ꯏꯟꯅ ꯖꯦꯀꯣꯕ ꯉꯟꯇꯥꯅ ꯍꯧꯒꯠꯂꯒ ꯍꯪꯒꯥꯝ ꯀꯣꯕꯤꯗꯨ ꯏꯁꯤꯡ ꯆꯥꯏꯔꯦ꯫ ꯂꯣꯏꯔꯗꯨꯅ ꯍꯪꯒꯥꯝ ꯃꯔꯛꯇꯒꯤ ꯈꯔ ꯈꯔ ꯁꯠꯂꯒ ꯍꯦꯛꯑꯦ꯫ ꯂꯣꯏꯔꯒ ꯔꯣꯖꯔ ꯍꯣꯏꯗ ꯂꯥꯛꯏ꯫ ꯕꯤꯃꯣꯂꯥꯅ, "ꯍꯩꯃꯥ, ꯏꯆꯥ ꯂꯥꯛꯏꯗꯅ꯫ ꯑꯦ, ꯍꯪꯒꯥꯝꯗꯨꯅ ꯀꯥꯏꯗꯒꯤꯅꯣ?" ꯖꯦꯀꯣꯕꯅ, "ꯑꯩꯈꯣꯏꯗ ꯅꯃꯧ ꯅꯨꯄꯤꯗꯨꯅ ꯊꯥꯔꯝꯕꯅꯦ꯫ ꯆꯔꯥ ꯑꯃ ꯄꯤꯖꯒꯦꯅ ꯄꯨꯔꯛꯄꯅꯦ꯫ ꯌꯥꯝ ꯍꯥꯎꯏꯉꯣ, ꯅꯦ ꯕꯤꯃꯣꯂꯥ ꯆꯥꯔꯒ ꯈꯪꯅꯤ꯫" ꯕꯤꯃꯣꯂꯥ ꯅꯣꯛꯂꯒ, "ꯑꯣꯟꯊꯣꯛꯄꯅꯤꯗꯀꯣ, ꯑꯩꯈꯣꯏ ꯏꯕꯨꯡꯉꯣꯒ ꯅꯣꯏ ꯑꯅꯤꯁꯦ ꯈꯪꯍꯧꯗꯦ꯫ ꯉꯔꯥꯡꯇ ꯑꯣꯏꯔꯕꯣꯏ ꯅꯤꯡꯉꯤ, ꯅꯨꯄꯤ ꯊꯤꯔꯦꯀꯣ ꯍꯧꯖꯤꯛꯇꯤ꯫" ꯖꯦꯀꯣꯕꯅ, "ꯅꯦꯅꯦ, ꯊꯥꯏꯅꯩ ꯅꯦꯅꯦꯅ ꯊꯣꯡꯕ ꯎꯇꯤ ꯑꯁꯪꯕꯗꯨ ꯍꯥꯎꯕꯅꯤꯗ꯫" ꯕꯤꯃꯣꯂꯥꯅ, "ꯅꯣꯡꯃ ꯊꯣꯡꯒꯦ, ꯑꯗꯨꯒ ꯆꯥꯁꯤ꯫" ꯖꯦꯀꯣꯕꯅ, "ꯍꯣꯏ, ꯑꯩꯈꯣꯏ ꯃꯥꯁꯨ ꯍꯣꯔꯦꯟ ꯂꯥꯛꯀꯦ ꯍꯥꯏꯔꯛꯄꯅꯦ, ꯕꯕꯥꯒ꯫" ꯕꯤꯃꯣꯂꯥꯅ, "ꯍꯣꯏ, ꯍꯣꯏ꯫" ꯔꯣꯖꯔꯅ ꯃꯊꯛꯇꯒꯤ ꯂꯥꯎꯊꯔꯛꯏ, "ꯅꯨꯄꯤ ꯊꯤꯈꯤꯕꯗꯒꯤ ꯌꯥꯍꯧꯒ ꯊꯤ ꯉꯜꯂꯤꯀꯣ꯫" ꯖꯦꯀꯣꯕꯅ, "ꯀꯔꯤꯝ ꯈꯜꯂꯨꯅꯨ ꯏꯇꯥꯎ, ꯅꯪꯁꯨ ꯂꯥꯏꯅꯥ ꯄꯛꯂꯗꯧꯅꯤ꯫ ꯑꯩꯉꯣꯟꯗꯩꯕꯨ ꯍꯦꯟꯗꯣꯔꯤꯕꯅꯤ꯫ ꯑꯍꯤꯡꯗꯒ ꯋꯥꯏ ꯇꯩꯕꯤ ꯁꯤꯠꯄꯤꯒ ꯇꯧꯔꯛꯈꯤꯅꯤ꯫" ꯔꯣꯖꯔꯅ, "ꯅꯪꯅ ꯆꯥꯈꯤꯕꯗꯣ ꯑꯗꯥꯏꯗ ꯂꯣꯏ ꯑꯣꯊꯣꯔꯛꯂꯅꯨ꯫ ꯂꯦꯡꯈꯠꯄꯤꯔꯛꯑꯣ꯫ ꯊꯕꯛ ꯄꯤꯒꯦ ꯂꯥꯎ꯫ ꯅꯄꯥꯡꯒꯜ ꯁꯥꯃꯨ ꯆꯥꯎꯕꯗꯨ ꯍꯨꯃꯥꯡ ꯁꯧꯖꯔꯝꯈꯤꯔꯣꯏ꯫" ꯖꯦꯀꯣꯕꯅ, "ꯑꯗꯨꯏ ꯋꯥꯗꯤ ꯏꯇꯨꯒ ꯍꯨꯃꯥꯡ ꯁꯧꯕꯤ ꯔꯣꯃꯥꯟꯁ꯫ ꯏꯍꯦ, ꯅꯦꯅꯦ, ꯁꯦ, ꯑꯩ ꯀꯥꯈꯠꯂꯦ꯫" ꯕꯤꯃꯣꯂꯥ ꯅꯣꯛꯂꯒ ꯍꯪꯒꯥꯝꯗꯨ ꯄꯨꯁꯤꯜꯂꯒ ꯃꯥꯁꯨ ꯆꯪꯈ꯭ꯔꯦ꯫ ꯖꯦꯀꯣꯕꯅ, "ꯅꯣꯏ ꯃꯥꯒꯤ ꯃꯃꯥꯡꯗ ꯆꯣꯞꯀꯦ ꯈꯤꯇꯪ ꯉꯥꯏ꯫" ꯔꯣꯖꯔꯅ, "ꯅꯣꯏꯗꯤ ꯃꯣꯂꯤ ꯃꯣꯂꯤ ꯍꯨꯃꯥꯡ ꯁꯧꯕꯤ ꯔꯣꯃꯥꯟꯁꯀ ꯌꯥꯝ ꯅꯩꯔꯝꯃꯤꯖꯥꯠꯅꯤꯅꯦ꯫" ꯖꯦꯀꯣꯕꯅ, "ꯚꯥꯞ ꯌꯥꯝ ꯐꯕꯤꯔꯅꯨ, ꯍꯪꯒꯥꯝ ꯀꯣꯕꯤ ꯊꯥꯕꯩ ꯔꯣꯃꯥꯟꯁꯅꯤꯀꯣ꯫" ꯔꯣꯖꯔꯅ, "ꯁꯦꯁ, ꯂꯋꯥꯏ ꯅꯨꯄꯤ ꯂꯧꯕꯁꯤꯗꯤ ꯍꯤꯡꯒꯣꯜꯒ ꯀꯣꯏꯊꯠꯂꯤꯀꯣ꯫" ꯖꯦꯀꯣꯕꯅ, "ꯑꯦ, ꯅꯪ ꯅꯇꯨꯗꯨꯗꯤ ꯅ꯭ꯌꯨ ꯌꯣꯔꯛ ꯅꯤꯉꯣꯜꯂꯥ?" ꯔꯣꯖꯔꯅ, "ꯏꯍꯦ, ꯀꯥꯎꯏꯅꯦ, ꯑꯃꯥꯅꯤꯀꯣ꯫" ꯖꯦꯀꯣꯕꯅ, "ꯂꯋꯥꯏꯒ ꯍꯥꯏꯔꯨꯔꯗꯤ ꯏꯕꯣ, ꯅꯪ ꯕꯣꯔꯥ ꯌꯦꯇꯨꯝꯅ ꯃꯥꯏꯅ ꯐꯣꯠꯄꯤꯖꯅꯤ꯫" ꯔꯣꯖꯔꯅ, "ꯅꯪꯗꯕꯨ ꯅꯨꯄꯤꯅ ꯃꯤꯃꯥꯡ ꯊꯣꯛꯈꯩ ꯉꯝꯖꯕꯩ ꯋꯥꯅꯦ꯫ ꯑꯩꯗꯤ ꯃꯅꯨꯡꯗ ꯉꯝꯂꯁꯨ ꯃꯄꯥꯟꯗꯗꯤ ꯑꯩꯅ ꯉꯝꯅꯤ꯫" ꯖꯦꯀꯣꯕꯅ, "ꯌꯥꯔꯦ ꯏꯕꯣ, ꯃꯣꯟꯗ ꯐꯨꯗꯧꯕ ꯀꯨꯏꯗ꯭ꯔꯕꯅꯤ ꯅꯪꯁꯨ, ꯅꯇꯨ ꯐꯨꯕ ꯁꯥꯔꯒ꯫" ꯔꯣꯖꯔꯅ, "ꯑꯗꯨꯕꯨꯗꯤ ꯊꯣꯛꯆꯣꯝ ꯅꯤꯉꯣꯜꯅꯤ ꯂꯧꯗꯣꯏꯁꯦ, ꯍꯜꯂꯥ ꯅꯠꯇꯦ꯫" ꯑꯗꯨ ꯍꯥꯏꯔꯒ ꯑꯅꯤꯗꯨ ꯄꯨꯟꯅ ꯅꯣꯛꯃꯤꯟꯅꯩ꯫ ꯑꯁꯨꯝꯅ ꯖꯦꯀꯣꯕꯅ ꯍꯣꯁꯄꯤꯇꯥꯜ ꯆꯠꯇ꯭ꯔꯤꯉꯩꯗ ꯅꯨꯡꯇꯤꯒꯤ ꯔꯣꯖꯔ ꯍꯣꯏꯗ ꯂꯥꯛꯂꯒ ꯊꯕꯛ ꯏꯪꯈꯥꯡ ꯃꯇꯦꯡ ꯄꯥꯡꯕꯤꯔꯝꯂꯒ ꯊꯕꯛ ꯑꯃꯨꯛ ꯆꯠꯂꯤ꯫